ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡꯅ ꯇꯤꯟꯁꯪ ꯂꯥꯏꯁꯪ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯇꯤꯟꯁꯪ ꯂꯥꯏꯁꯪ꯫ ꯃꯇꯝꯗꯨ ꯑꯍꯤꯡꯒꯤ ꯄꯨꯡ 2 ꯇꯥꯔꯦ꯫ ꯍꯦꯃꯟꯇ ꯃꯈꯨꯠꯇ ꯇꯣꯔꯆꯂꯥꯏꯠ ꯑꯃ ꯄꯥꯏ ꯁꯥꯏꯀꯜ ꯑꯗꯣ ꯌꯥꯝꯅ ꯌꯥꯡꯅ ꯊꯧꯗꯨꯅ ꯑꯃꯥꯏꯕ ꯊꯝꯕꯧꯒꯤ ꯃꯅꯥꯛꯇꯝꯅ ꯂꯥꯛꯂꯤ꯫ ꯃꯇꯝ ꯑꯗꯨꯗ ꯍꯦꯃꯟꯇ ꯑꯃꯥꯏꯕ ꯊꯝꯕꯧꯒꯤ ꯃꯌꯨꯝ ꯌꯧꯔꯛꯂꯕꯗ ꯍꯦꯃꯟꯇꯅ "ꯑꯣꯖꯥ ꯃꯥꯏꯕ" ꯍꯥꯏꯗꯨꯅ ꯀꯧꯔꯛꯂꯤ꯫ ꯃꯇꯝ ꯑꯗꯨꯗ ꯊꯝꯕꯧꯁꯨ ꯇꯥꯔꯗꯨꯅ "ꯀꯅꯥꯅꯣꯅꯦ ꯊꯦꯡꯂꯕ ꯃꯇꯝ ꯑꯁꯤꯗ ꯑꯩꯕꯨ ꯀꯧꯔꯤꯕꯁꯤꯕꯣ?" ꯑꯁꯨꯝꯅ ꯍꯥꯏꯔꯒ ꯃꯍꯥꯛꯁꯨ ꯃꯄꯥꯜꯗ ꯊꯣꯔꯛꯂꯤ꯫ ꯊꯝꯕꯧꯅ ꯃꯄꯥꯜ ꯊꯣꯛꯂꯛꯄ ꯃꯇꯝꯗꯗꯤ ꯍꯦꯃꯟꯇ ꯂꯦꯞꯂꯒ ꯂꯩꯔꯝꯕ ꯑꯗꯨꯗ "ꯍꯩꯃꯥ ꯏꯕꯨꯡꯉꯣ ꯍꯦꯃꯟꯇ, ꯀꯔꯤ ꯑꯃꯨꯛ ꯇꯧꯔꯕꯒꯦ? ꯅꯠꯇꯦꯅꯦ, ꯑꯍꯤꯡ ꯑꯊꯦꯡꯕꯁꯤꯗ ꯑꯃꯨꯛ ꯂꯥꯛꯂꯤꯕꯁꯤꯕꯨ ꯀꯔꯤ ꯇꯧꯍꯧꯔꯕꯒꯦ?" ꯋꯥꯐꯝ ꯑꯗꯨꯗ ꯍꯦꯃꯟꯇ ꯏꯄꯥ ꯄꯥꯈꯠꯅ "ꯑꯣꯖꯥ, ꯑꯩꯒꯤ ꯏꯆꯥꯅꯨꯄꯥ ꯊꯣꯏꯊꯣꯏꯕꯗꯨ ꯀꯔꯤꯅꯣꯃ ꯑꯃꯨꯛ ꯇꯧꯕ ꯍꯧꯔꯍꯧꯔꯦ꯫ ꯉꯁꯥꯏꯒꯤꯗꯨ ꯏꯀꯥꯟ ꯀꯥꯟꯅꯗ꯭ꯔꯕ ꯃꯥꯜꯂꯤ." ꯐꯔꯦ, ꯑꯩ ꯍꯧꯖꯤꯛꯃꯛ ꯂꯣꯏꯁꯤꯜꯂꯒ ꯅꯪꯒ ꯄꯨꯟꯅ ꯆꯠꯃꯤꯟꯅꯈ꯭ꯔꯁꯤ꯫ ꯉꯁꯥꯏ ꯑꯩꯅ ꯇꯧꯔꯝꯕ ꯊꯕꯛ ꯑꯗꯨꯗꯗꯤ ꯐꯍꯧꯔꯕꯅꯤ, ꯑꯃꯨꯛ ꯇꯧꯔꯛꯄ ꯁꯣꯏꯗꯅ ꯑꯣꯏꯔꯝꯂꯒꯅꯤ." ꯑꯁꯨꯝꯅ ꯍꯥꯏꯔꯝꯂꯒ ꯊꯝꯕꯧ ꯏꯃꯨꯡꯗ ꯄꯔꯞ ꯆꯪꯈꯤꯗꯨꯅ ꯃꯐꯤ ꯃꯔꯣꯟ ꯈꯔ ꯍꯣꯡꯗꯣꯛꯂꯕ ꯃꯇꯨꯡ ꯈꯥꯎ ꯑꯃ ꯌꯥꯟꯁꯤꯟꯗꯨꯅ ꯍꯦꯃꯟꯇꯒ ꯃꯈꯣꯏ ꯑꯅꯤ ꯄꯨꯟꯅ ꯍꯦꯃꯟꯇꯒꯤ ꯃꯌꯨꯝꯗ ꯂꯥꯛꯂꯤ꯫ ꯃꯁꯤꯒꯤ ꯃꯇꯨꯡ ꯍꯦꯃꯟꯇꯒꯤ ꯌꯨꯝ ꯌꯧꯔꯕꯗ ꯊꯝꯕꯧ ꯄꯔꯞ ꯆꯪꯁꯤꯜꯂꯛꯇꯨꯅ ꯊꯣꯏꯊꯣꯏꯕꯒꯤ ꯃꯤꯍꯨꯟ ꯊꯥꯍꯨꯟ ꯄꯥꯏꯗꯨꯅ ꯌꯦꯡꯉꯤ꯫ ꯃꯇꯝ ꯑꯗꯨꯗ ꯊꯝꯕꯧꯅ "ꯇꯣ ꯑꯩꯅ ꯈꯪꯉꯦꯕꯁꯦ, ꯑꯩꯅ ꯍꯥꯏꯕꯗꯨꯅꯤ ꯏꯕꯨꯡꯉꯣ, ꯉꯁꯥꯏ ꯑꯩꯅ ꯇꯧꯔꯝꯕ ꯑꯗꯨꯗꯒꯤꯗꯤ ꯃꯍꯥꯛ ꯐꯍꯧꯔꯕꯅꯤ꯫ ꯍꯧꯖꯤꯛ ꯑꯃꯨꯛ ꯇꯧꯔꯛꯂꯤꯕꯁꯤꯅ ꯑꯇꯩꯒꯤ ꯅꯠꯇꯦ, ꯀꯅꯥꯒꯨꯝꯕ ꯃꯤꯑꯣꯏ ꯑꯃꯅ ꯑꯃꯨꯛꯀꯁꯨ ꯊꯥꯖꯤꯜꯂꯛꯂꯦ꯫ ꯑꯩꯅ ꯍꯥꯏꯈꯤꯕꯗꯨꯅꯤ, ꯍꯌꯦꯡ ꯅꯣꯡꯉꯥꯜꯂꯒ ꯃꯉꯣꯟꯗ ꯃꯤꯒꯤ ꯍꯤꯀꯥꯞ ꯇꯦꯡꯀꯥꯞ ꯂꯥꯏ ꯇꯤꯟ ꯀꯔꯤ ꯑꯃꯠꯇ ꯆꯪꯗꯅꯕ ꯖꯟꯇ꯭ꯔ ꯑꯃ ꯁꯤꯖꯤꯟꯁꯤ ꯍꯥꯏꯗꯅ꯫ ꯐꯔꯦ, ꯍꯧꯖꯤꯛꯀꯤꯗꯤ ꯑꯩꯅ ꯐꯥꯊꯕꯤꯔꯝꯂꯒꯦ, ꯑꯗꯨꯒ ꯍꯌꯦꯡ ꯅꯣꯡ ꯍꯦꯛ ꯉꯥꯟꯕꯒ ꯖꯟꯇ꯭ꯔ ꯑꯗꯨ ꯁꯤꯖꯤꯟꯅꯕ ꯇꯧꯁꯤ꯫ ꯑꯗꯨꯒ ꯂꯥꯏ ꯈꯔ ꯈꯨꯔꯨꯝꯒꯗꯕ ꯂꯩꯔꯤꯕꯗꯨ ꯃꯗꯨ ꯈꯨꯔꯨꯝꯗ꯭ꯔꯤꯕ ꯐꯥꯎꯕꯗꯤ ꯅꯈꯣꯏꯒꯤ ꯅꯆꯥꯅꯨꯄꯥ ꯊꯣꯏꯊꯣꯏꯕꯁꯦ ꯃꯇꯝ ꯈꯔ ꯒꯤꯇꯥ ꯍꯣꯏꯒꯤ ꯃꯄꯥꯝꯗ ꯊꯝꯈꯤꯅꯕ ꯇꯧ꯫ ꯅꯠꯇ꯭ꯔꯕꯗꯤ ꯑꯉꯥꯡ ꯑꯁꯤꯗ ꯍꯟꯖꯤꯟ ꯑꯁꯤꯒꯨꯝꯕ ꯊꯕꯛ ꯑꯁꯤ ꯁꯣꯏꯗꯅꯃꯛꯀꯤ ꯊꯣꯛꯂꯛꯀꯗꯧꯔꯤꯀꯣ." ꯑꯁꯨꯝꯅ ꯍꯥꯏꯗꯨꯅ ꯊꯝꯕꯧꯅ ꯂꯩꯋꯥ ꯇꯤꯟꯋꯥ ꯈꯔ ꯁꯣꯟꯗꯨꯅ ꯊꯣꯏꯊꯣꯏꯕꯒꯤ ꯃꯁꯥꯗ ꯇꯧꯔꯤꯕ ꯄꯨꯝꯅꯃꯛ ꯑꯗꯣ ꯐꯍꯟꯅꯕ ꯍꯣꯠꯅꯔꯤ꯫ ꯃꯁꯤꯒꯤ ꯃꯇꯨꯡ ꯉꯥꯏꯍꯥꯛ ꯂꯩꯔꯕ ꯃꯇꯨꯡꯗ ꯌꯥꯝꯅ ꯀꯟꯅ ꯍꯣꯠꯅꯕꯗꯒꯤ ꯊꯣꯏꯊꯣꯏꯕꯁꯨ ꯋꯥꯈꯜ ꯂꯥꯛꯂꯤ꯫ ꯃꯇꯝ ꯑꯗꯨꯗ ꯍꯦꯃꯟꯇꯅ "ꯍꯣꯏ ꯑꯣꯖꯥ, ꯑꯩ ꯑꯉꯥꯡꯁꯤꯗ ꯖꯟꯇ꯭ꯔꯗꯨ ꯀꯤꯁꯤꯜꯂꯕ ꯃꯇꯨꯡꯗ ꯅꯣꯡ ꯍꯦꯛ ꯉꯥꯟꯕꯒ ꯑꯩꯒꯤ ꯅꯨꯄꯤꯒꯤ ꯃꯄꯥꯝꯗ ꯊꯤꯟꯗꯣꯛꯂꯨꯔꯒꯦ꯫ ꯃꯐꯝ ꯑꯁꯤꯗ ꯁꯨꯝ ꯂꯩꯕꯁꯤ ꯑꯣꯟꯊꯣꯛꯅ ꯈꯨꯗꯣꯡꯊꯤꯕ ꯅꯪꯒꯗꯧꯔꯤ." ꯑꯁꯨꯝꯅ ꯍꯥꯏꯅꯔꯕ ꯃꯇꯨꯡ ꯊꯝꯕꯧꯅ "ꯐꯔꯦ, ꯑꯗꯨ ꯑꯣꯏꯔꯕꯗꯤ ꯍꯌꯦꯡ ꯅꯣꯡ ꯍꯦꯛ ꯉꯥꯟꯕꯒ ꯖꯟꯇ꯭ꯔ ꯑꯗꯨ ꯂꯧꯔꯨ ꯂꯥꯛꯑꯣꯀꯣ." ꯑꯁꯨꯝꯅ ꯍꯥꯏꯔꯝꯂꯒ ꯍꯦꯃꯟꯇ ꯃꯍꯥꯛꯅꯁꯨ ꯍꯣꯏ ꯍꯥꯏꯗꯨꯅ ꯗꯈꯤꯅꯥ ꯈꯔ ꯀꯠꯂꯕ ꯃꯇꯨꯡ ꯊꯝꯕꯧ ꯆꯠꯈ꯭ꯔꯦ꯫ ꯃꯁꯤꯒꯤ ꯃꯇꯨꯡ ꯍꯧꯖꯤꯛꯇꯤ ꯊꯝꯕꯧꯅ ꯃꯌꯨꯝ ꯌꯧꯈ꯭ꯔꯕꯗ ꯄꯨꯡ 3 ꯈꯔ ꯍꯦꯜꯂꯛꯄ ꯑꯗꯨꯋꯥꯏꯗ ꯂꯨꯈꯣꯏ ꯃꯍꯥꯛꯅ ꯇꯧꯒꯦ ꯈꯜꯂꯤꯕ ꯊꯕꯛ ꯑꯗꯨꯒꯤꯗꯃꯛꯇ ꯄꯔꯞ ꯑꯃꯨꯛ ꯌꯨꯝ ꯑꯗꯨꯗꯒꯤ ꯊꯣꯔꯛꯂꯤ꯫ ꯃꯇꯝ ꯑꯗꯨꯗ ꯂꯨꯈꯣꯏꯅ "ꯑꯩꯅ ꯍꯦꯛ ꯇꯧꯕ ꯊꯕꯛ ꯈꯨꯗꯤꯡꯃꯛꯇ ꯃꯥꯒꯤ ꯊꯝꯕꯧ ꯍꯥꯏꯕꯁꯤꯅ ꯑꯗꯨꯃꯛ ꯌꯦꯛꯂꯒ ꯂꯩꯔꯒꯗꯕꯅꯤ꯫ ꯃꯇꯝ ꯄꯨꯝꯅꯃꯛꯇ ꯑꯩꯒꯤ ꯌꯦꯛꯅꯕ ꯑꯣꯏꯅ ꯂꯩꯔꯒꯗꯕꯅꯤ ꯃꯁꯤ꯫ ꯐꯩ, ꯈꯪꯒꯅꯤ. ꯍꯟꯇꯛꯃꯨꯛꯇꯤ ꯃꯥꯅ ꯉꯝꯗꯅꯕ ꯊꯕꯛ ꯑꯃ ꯇꯧꯗꯕ ꯌꯥꯗ꯭ꯔꯦ." ꯑꯁꯨꯝꯅ ꯍꯥꯏꯔꯝꯂꯒ ꯂꯨꯈꯣꯏ ꯄꯔꯞ ꯌꯨꯝꯒꯤ ꯃꯅꯤꯡꯂꯣꯝꯗ ꯂꯥꯛꯂꯦ꯫ ꯑꯗꯨꯒ ꯃꯍꯥꯛꯅ ꯐꯥꯖꯤꯟꯗꯨꯅ ꯊꯝꯂꯤꯕ ꯍꯧꯗꯣꯡ ꯑꯗꯣ ꯃꯍꯥꯛꯅ ꯇꯞꯅ ꯂꯧꯊꯣꯛꯏ꯫ ꯍꯧꯗꯣꯡ ꯑꯗꯨꯁꯨ ꯇꯨꯃꯤꯟꯅ ꯂꯩ, ꯀꯔꯤꯁꯨ ꯍꯥꯏꯗꯦ꯫ ꯃꯇꯝ ꯑꯗꯨꯗ ꯂꯨꯈꯣꯏꯅ ꯂꯩꯋꯥ ꯈꯔ ꯁꯣꯜꯂꯒ ꯍꯧꯗꯣꯡ ꯑꯗꯨꯒꯤ ꯃꯉꯛ ꯑꯗꯣ ꯌꯥꯝꯅ ꯀꯟꯅ ꯆꯤꯡꯊꯠꯇꯨꯅ ꯊꯗꯠꯂꯤ꯫ ꯍꯧꯗꯣꯡ ꯑꯗꯨꯅ ꯐꯔꯪ ꯆꯣꯡꯗꯨꯅ ꯃꯍꯥꯛꯀꯤ ꯈꯨꯖꯤꯜ ꯑꯗꯨꯅꯁꯨ ꯂꯨꯈꯣꯏꯗ ꯒꯣꯔꯣ ꯈꯣꯠꯂꯝꯂꯤꯕꯅꯤ꯫ ꯄꯨꯝꯅꯃꯛ ꯑꯗꯣ ꯂꯨꯈꯣꯏꯅ ꯈꯥꯡꯖꯤꯜꯂꯒ ꯍꯧꯗꯣꯡ ꯑꯗꯨꯒꯤ ꯃꯉꯛ ꯑꯗꯣ ꯊꯗꯠꯈ꯭ꯔꯦ꯫
ꯃꯇꯧ ꯑꯁꯨꯝꯅ ꯍꯧꯗꯣꯡ ꯑꯗꯨꯒꯤ ꯃꯃꯨꯠ ꯑꯗꯨ ꯊꯥꯗꯠꯂꯕ ꯃꯇꯨꯡꯗ ꯍꯧꯖꯤꯛꯇꯤ ꯌꯥꯝꯅ ꯍꯩꯅꯗꯕ ꯃꯑꯣꯡꯗ ꯏꯍꯤꯡ ꯅꯥꯍꯤꯡ ꯁꯥꯗꯨꯅ ꯂꯩꯃꯥꯏꯗ ꯇꯥꯔꯗꯨꯅ ꯂꯩꯔꯤ꯫ ꯑꯁꯨꯝꯅ ꯂꯩꯔꯤꯕ ꯍꯧꯗꯣꯡ ꯑꯗꯨꯗ ꯂꯨꯈꯣꯏꯅ ꯄꯥꯛꯊꯗꯨꯅ ꯂꯦꯛ ꯂꯦꯛꯇꯨꯅ ꯏꯁꯤꯡ ꯑꯗꯨꯗ ꯃꯍꯥꯛꯅ ꯃꯍꯥꯎ ꯂꯧꯔꯤ꯫ ꯑꯗꯨꯒ ꯑꯗꯨꯝꯅ ꯉꯥꯏꯍꯥꯛ ꯇꯧꯔꯕ ꯃꯇꯨꯡ ꯍꯧꯗꯣꯡ ꯑꯗꯨꯒꯤ ꯃꯀꯣꯛ ꯑꯗꯨ ꯄꯥꯏꯈꯠꯇꯨꯅ ꯂꯩꯋꯥ ꯈꯔ ꯃꯨꯔꯨꯝ ꯃꯨꯔꯨꯝ ꯁꯣꯜꯂꯒ ꯍꯧꯗꯣꯡ ꯑꯗꯨꯒꯤ ꯃꯁꯥ ꯑꯗꯨꯒ ꯇꯣꯉꯥꯟ ꯇꯣꯉꯥꯟꯅ ꯃꯍꯥꯛꯅ ꯐꯨꯝꯖꯤꯟꯈ꯭ꯔꯦ꯫ ꯇꯧꯔꯤꯕ ꯑꯁꯦ ꯂꯨꯈꯣꯏꯒꯤ ꯏꯃꯨꯡ ꯃꯅꯨꯡ ꯀꯔꯤ ꯑꯃꯠꯇ ꯈꯪꯕ ꯅꯠꯇꯦ꯫ ꯑꯗꯨꯒ ꯊꯝꯕꯧꯒꯤꯗꯤ ꯃꯍꯥꯛꯀꯤꯗꯤ ꯅꯨꯄꯤ ꯑꯉꯥꯡ ꯑꯃꯠꯇ ꯂꯩꯇ꯭ꯔꯦ, ꯃꯆꯥꯁꯨ ꯌꯥꯎꯖꯗꯦ꯫ ꯃꯍꯥꯛꯅ ꯃꯥꯒꯤ ꯅꯨꯄꯤꯒ ꯂꯩꯃꯤꯟꯅꯔꯕ ꯃꯇꯨꯡꯗ ꯃꯍꯥꯛꯀꯤ ꯅꯨꯄꯤꯗꯣ ꯏꯀꯨꯏ ꯀꯨꯏꯗꯅ ꯂꯩꯈꯤꯗ꯭ꯔꯦ꯫ ꯃꯗꯨꯒꯤ ꯃꯇꯨꯡ ꯊꯝꯕꯧ ꯀꯅꯥꯒꯁꯨ ꯌꯦꯡꯗꯅ ꯃꯍꯥꯛ ꯂꯩꯔꯛꯂꯤꯕꯅꯤ꯫ ꯍꯧꯖꯤꯛꯇꯤ ꯊꯝꯕꯧ ꯑꯍꯜ ꯑꯣꯏꯁꯜꯂꯛꯂꯤ꯫ ꯃꯍꯥꯛ ꯑꯁꯨꯝꯅ ꯍꯥꯟꯅ ꯃꯃꯥꯡꯊꯛꯇ ꯃꯥꯏꯕꯈꯛ ꯑꯣꯏꯔꯝꯗꯦ, ꯃꯌꯥꯝꯒꯤ ꯃꯇꯦꯡ ꯄꯥꯡꯕ ꯑꯣꯏꯅ ꯃꯍꯥꯛ ꯃꯥꯏꯕ ꯑꯁꯦ ꯇꯝꯈꯤꯕꯅꯤ꯫ ꯑꯗꯨꯅ ꯃꯌꯥꯝꯅ ꯂꯧꯅꯕ ꯆꯥꯡꯗꯒꯤ ꯗꯈꯤꯅꯥ ꯑꯁꯦ ꯌꯥꯝꯅ ꯄꯤꯛꯅ ꯂꯧꯏ, ꯂꯧꯗꯕꯁꯨ ꯌꯥꯎꯏ꯫ ꯑꯁꯨꯝꯅ ꯇꯧꯗꯨꯅ ꯍꯧꯖꯤꯛꯇꯤ ꯂꯨꯈꯣꯏ ꯂꯥꯏ ꯈꯨꯔꯨꯝꯕꯗ ꯂꯣꯏꯔꯕ ꯃꯇꯨꯡ ꯍꯧꯗꯣꯡ ꯑꯗꯨꯒꯤ ꯃꯀꯣꯛꯀ ꯃꯁꯥꯒ ꯇꯣꯉꯥꯟ ꯇꯣꯉꯥꯟ ꯑꯗꯣ ꯐꯨꯝꯂꯝꯂꯕ ꯃꯇꯨꯡꯗ ꯏꯃꯨꯡꯗ ꯆꯪꯂꯛꯇꯨꯅ ꯇꯨꯃꯤꯟꯅ ꯍꯤꯞꯈꯤ꯫ ꯇꯧꯔꯤꯕꯁꯤ ꯂꯨꯈꯣꯏ ꯃꯁꯥ ꯑꯗꯣ ꯇꯔꯪ ꯃꯔꯪ ꯏꯆꯠ ꯆꯠꯂꯤ꯫ ꯑꯄꯨꯅꯕ ꯑꯃꯅ ꯄꯨꯕꯒꯨꯝ ꯃꯁꯥ ꯑꯗꯣ ꯀꯩꯅꯣꯝ ꯏꯇꯧ ꯇꯧꯔꯤꯕꯅꯤ꯫ ꯑꯗꯨꯒ ꯂꯨꯈꯣꯏꯒꯤꯗꯤ ꯃꯍꯥꯛꯀꯤ ꯅꯨꯄꯤ ꯑꯉꯥꯡ ꯂꯣꯏꯅꯃꯛ ꯂꯩ꯫ ꯑꯗꯨꯕꯨ ꯃꯍꯥꯛꯅ ꯂꯩꯔꯤꯕ ꯏꯃꯨꯡꯒꯤ ꯃꯤꯑꯣꯏꯁꯤꯡ ꯑꯃꯗꯤ ꯌꯨꯝꯂꯣꯟ ꯀꯩꯔꯣꯟꯅꯕꯁꯤꯡ ꯑꯗꯣ ꯄꯨꯂꯞ ꯑꯣꯏꯅ ꯁꯨꯝꯗꯨꯅ ꯊꯝꯂꯕ ꯃꯇꯨꯡꯗ ꯃꯍꯥꯛꯅ ꯊꯕꯛ ꯑꯁꯦ ꯆꯠꯊꯔꯤꯕꯅꯤ꯫ ꯀꯔꯤꯒꯨꯝꯕ ꯃꯗꯨ ꯇꯧꯍꯧꯗ꯭ꯔꯕꯗꯤ ꯈꯨꯖꯤꯟ ꯈꯨꯅꯥꯟꯊꯣꯛꯇꯒꯤ ꯈꯪꯈꯤꯒꯗꯧꯔꯤꯕꯅꯤ꯫ ꯈꯪꯕꯨ ꯈꯪꯈ꯭ꯔꯕꯗꯤ ꯀꯔꯤꯒꯨꯝꯕꯗ ꯑꯌꯦꯠ ꯑꯄꯟ ꯉꯥꯛꯇ ꯊꯣꯛꯂꯛꯀꯗꯧꯔꯤꯕꯅꯤ꯫ ꯑꯁꯨꯝꯅ ꯇꯧꯗꯨꯅ ꯂꯨꯈꯣꯏ ꯇꯨꯝꯊꯈ꯭ꯔꯦ꯫ ꯃꯍꯥꯛꯅ ꯇꯧꯔꯤꯕ ꯊꯧ ꯑꯗꯨꯒꯤ ꯃꯍꯩꯗꯤ ꯍꯌꯦꯡ ꯑꯃꯨꯛ ꯐꯪꯒꯗꯧꯔꯤꯕꯅꯤ꯫ ꯃꯁꯤꯒꯤ ꯃꯇꯨꯡ ꯅꯣꯡ ꯉꯥꯟꯊꯣꯔꯛꯂꯤ꯫ ꯅꯣꯡ ꯉꯥꯟꯊꯣꯔꯛꯂꯕꯗ ꯍꯦꯃꯟꯇꯅ ꯃꯍꯥꯛꯀꯤ ꯃꯆꯥꯅꯨꯄꯥ ꯊꯣꯏꯊꯣꯏꯕꯕꯨ ꯄꯨꯗꯨꯅ ꯃꯍꯥꯛꯀꯤ ꯑꯣꯖꯥ ꯊꯝꯕꯧꯒꯤ ꯃꯌꯨꯝꯗ ꯂꯥꯛꯂꯤ꯫ ꯊꯝꯕꯧꯒꯤ ꯃꯌꯨꯝ ꯌꯧꯔꯛꯂꯕꯗ ꯍꯦꯃꯟꯇꯅ ꯃꯍꯥꯛꯀꯤ ꯃꯆꯥꯒꯤ ꯖꯟꯇ꯭ꯔ ꯑꯃ ꯀꯤꯕꯤꯒꯅꯤ ꯍꯥꯏꯔꯤꯕꯗꯨ ꯀꯤꯕꯤꯔꯣ ꯍꯥꯏꯔꯤ꯫ ꯃꯇꯝ ꯑꯗꯨꯗ ꯊꯝꯕꯧꯅ ꯉꯥꯏꯈꯣ ꯉꯥꯏꯈꯣ, ꯏꯁꯥ ꯏꯎꯁꯤ ꯑꯃꯨꯛꯇ ꯁꯦꯡꯗꯣꯛꯈꯤꯒꯦ, ꯑꯗꯨꯒꯅꯦ ꯀꯤꯔꯁꯤꯀꯣ ꯍꯥꯏꯗꯨꯅ ꯊꯝꯕꯧꯗꯣ ꯏꯔꯨꯖ ꯃꯥꯏꯊꯖꯔꯤ꯫ ꯑꯁꯨꯝꯅ ꯂꯣꯏꯔꯕ ꯃꯇꯨꯡꯗ ꯖꯟꯇ꯭ꯔ ꯑꯗꯨ ꯄꯨꯊꯣꯔꯛꯇꯨꯅ ꯊꯣꯏꯊꯣꯏꯕꯒꯤ ꯌꯦꯠꯀꯤ ꯄꯥꯝꯕꯣꯝꯗ ꯀꯤꯁꯤꯟꯕꯤꯔꯤ꯫ ꯃꯁꯤꯒꯤ ꯃꯇꯨꯡ ꯊꯝꯕꯧꯅ ꯍꯦꯃꯟꯇꯗ ꯍꯥꯏꯔꯤ, ꯍꯦꯃꯟꯇ, ꯅꯈꯣꯏꯒꯤ ꯌꯨꯝꯁꯦ ꯑꯉꯥꯡ ꯑꯁꯤ ꯊꯥꯗꯣꯛꯈ꯭ꯔꯕ ꯃꯇꯨꯡꯗ ꯌꯥꯝꯅ ꯇꯝꯊꯤꯅ ꯀꯤꯅꯤꯡꯉꯥꯏ ꯑꯣꯏꯔꯕ ꯊꯧꯗꯣꯛ ꯀꯌꯥ ꯃꯊꯪ ꯃꯊꯪ ꯊꯣꯛꯂꯛꯎ ꯍꯥꯏꯕ ꯂꯩ꯫ ꯃꯔꯝ ꯑꯗꯨꯅ ꯈꯔ ꯆꯦꯛꯁꯤꯟꯁꯤ꯫ ꯑꯩꯁꯨ ꯉꯁꯤ 5-10ꯅꯤꯗꯤ ꯊꯕꯛ ꯑꯃ ꯆꯠꯇꯕ ꯌꯥꯗ꯭ꯔꯦ꯫ ꯑꯩꯒꯤ ꯌꯥꯝꯅ ꯂꯨꯅ ꯇꯤꯟꯅꯕ ꯃꯔꯨꯞ ꯑꯃ ꯑꯩꯒꯤ ꯏꯐꯝꯗ ꯂꯥꯏꯌꯦꯡꯕ ꯂꯥꯛꯄꯤꯅꯕꯒꯤꯗꯃꯛꯇ ꯌꯥꯝꯅ ꯀꯟꯅ ꯍꯥꯏꯔꯛꯂꯦ꯫ ꯃꯔꯝ ꯑꯗꯨꯅ ꯑꯩ ꯃꯔꯨꯞ ꯑꯗꯨꯒꯤ ꯃꯅꯥꯛꯇ ꯂꯩꯗꯨꯅ ꯑꯩꯒꯤ ꯃꯔꯨꯞ ꯑꯗꯣ ꯂꯥꯏꯌꯦꯡ ꯆꯠꯊꯗꯕ ꯌꯥꯔꯔꯣꯏ꯫ ꯃꯔꯛ ꯑꯁꯤꯗ ꯑꯩꯅ ꯍꯥꯏꯔꯝꯒꯗꯕꯗꯤ ꯅꯈꯣꯏꯒꯤ ꯏꯃꯨꯡꯁꯦ ꯑꯩꯅ ꯂꯥꯛꯇ꯭ꯔꯤꯕ ꯐꯥꯎꯕꯗꯤ ꯅꯨꯃꯤꯠ ꯍꯦꯛ ꯇꯥꯕꯒ ꯊꯣꯡ ꯂꯣꯟꯁꯤꯜꯂꯒ ꯂꯩꯒꯗꯕꯅꯤ꯫ ꯑꯗꯨꯒ ꯀꯅꯥꯒꯨꯝꯕꯅ ꯅꯈꯣꯏꯕꯨ ꯏꯃꯄꯥꯟꯗ ꯅꯨꯃꯤꯗꯥꯡꯒꯤ ꯃꯇꯝꯗ ꯊꯣꯛꯂꯛꯅꯕ ꯀꯧꯊꯣꯛꯂꯕꯁꯨ ꯃꯥꯡꯒꯣꯟꯗꯒꯤ ꯍꯦꯜꯂꯣꯏꯗꯕꯅꯤ꯫ ꯑꯗꯨꯒ ꯑꯔꯨꯕ ꯊꯕꯛ ꯂꯥꯛꯂꯕ ꯂꯩꯀꯥꯏ ꯍꯧꯔꯛꯂꯕꯗꯤ ꯀꯔꯤꯁꯨ ꯀꯥꯏꯕ ꯂꯩꯇ꯭ꯔꯦ꯫ ꯑꯗꯨꯅ ꯅꯈꯣꯏꯅ ꯅꯊꯟꯗꯒꯤ ꯑꯥꯗ ꯇꯥꯏ ꯑꯣꯏꯕ ꯊꯕꯛꯀꯗꯤ ꯀꯩꯗꯧꯅꯨꯡꯗ ꯅꯨꯃꯤꯗꯥꯡꯒꯤ ꯃꯇꯝꯗ ꯊꯣꯛꯂꯒ ꯌꯥꯎꯔꯨꯒꯅꯨꯀꯣ꯫ ꯑꯁꯨꯝꯅ ꯋꯥꯐꯝ ꯈꯔ ꯑꯁꯦ ꯁꯤꯟꯅꯔꯗꯨꯅ ꯍꯧꯖꯤꯛꯇꯤ ꯃꯈꯣꯏꯁꯨ ꯀꯥꯏꯅꯔꯦ꯫ ꯍꯦꯃꯟꯇ ꯃꯍꯥꯛꯀꯤ ꯃꯆꯥꯅꯨꯄꯥ ꯑꯗꯣ ꯃꯍꯥꯛꯀꯤ ꯅꯨꯄꯤꯒꯤ ꯃꯄꯥꯝꯗ ꯊꯤꯜꯂꯨꯅꯕꯒꯤꯗꯃꯛ ꯄꯨꯈꯤ꯫ ꯃꯁꯤꯒꯤ ꯃꯇꯨꯡ ꯍꯧꯖꯤꯛꯇꯤ ꯃꯇꯝ ꯑꯗꯨ ꯍꯧꯈ꯭ꯔꯦ꯫ ꯍꯦꯃꯟꯇꯁꯨ ꯃꯍꯥꯛꯀꯤ ꯃꯆꯥꯅꯨꯄꯥ ꯑꯗꯣ ꯃꯍꯥꯛꯀꯤ ꯅꯨꯄꯤꯒꯤ ꯃꯄꯥꯝꯗ ꯐꯖꯅ ꯍꯥꯏꯅꯔꯒ ꯊꯅꯝꯂꯕ ꯃꯇꯨꯡꯗ ꯍꯦꯃꯟꯇ ꯃꯌꯨꯝꯂꯣꯝꯗ ꯍꯜꯂꯛꯂꯤ꯫ ꯃꯇꯝ ꯑꯗꯨꯗ ꯍꯦꯃꯟꯇꯒꯤ ꯅꯨꯄꯤ ꯒꯤꯇꯥꯅ ꯑꯣꯖꯥ ꯑꯃꯥꯏꯕ ꯊꯝꯕꯧꯗꯨ ꯎꯅꯔꯛꯄ꯭ꯔꯥ, ꯃꯍꯥꯛꯅ ꯖꯟꯇ꯭ꯔ ꯑꯃ ꯑꯩꯒꯤ ꯏꯆꯥꯅꯨꯄꯥꯗ ꯀꯤꯕꯤꯅꯤ ꯍꯥꯏꯕꯗꯨ ꯀꯤꯈꯤꯕ꯭ꯔꯥ ꯍꯥꯏꯗꯨꯅ ꯍꯪꯉꯤ꯫ ꯃꯇꯝ ꯑꯗꯨꯗ ꯍꯦꯃꯟꯇꯅ ꯀꯤꯔꯝꯂꯕꯅꯤ, ꯑꯗꯨꯒ ꯑꯉꯥꯡꯗꯣ ꯏꯃꯥꯒꯤ ꯃꯅꯥꯛꯇ ꯊꯅꯝꯂꯕꯅꯤ꯫ ꯑꯗꯨꯒ ꯑꯣꯖꯥ ꯑꯃꯥꯏꯕ ꯊꯝꯕꯧꯅ ꯍꯥꯏꯕꯗ ꯑꯩꯈꯣꯏ ꯅꯨꯃꯤꯗꯥꯡꯗꯤ ꯌꯨꯝꯗꯒꯤ ꯃꯄꯥꯟ ꯊꯣꯛꯀꯅꯣꯅ ꯍꯥꯏꯔꯤ꯫ ꯌꯨꯝ ꯑꯁꯤꯗ ꯂꯥꯏ ꯈꯨꯔꯨꯝꯒꯗꯕ ꯑꯃ ꯂꯩꯔꯤꯗꯅ ꯍꯥꯏꯔꯛꯂꯤ꯫ ꯑꯗꯣ ꯑꯣꯖꯥ ꯊꯝꯕꯧꯗꯨ ꯀꯗꯥꯏꯗꯅꯣ ꯑꯃ ꯃꯥꯒꯤ ꯃꯃꯥꯟꯅꯕ ꯑꯃ ꯌꯥꯝꯅ ꯀꯟꯅ ꯉꯝꯗ꯭ꯔꯦ, ꯃꯗꯨꯒꯤ ꯃꯅꯥꯛꯇ ꯆꯠꯇꯕ ꯌꯥꯗ꯭ꯔꯦꯗꯅ ꯍꯥꯏꯔꯤ꯫ ꯑꯗꯨꯅ ꯃꯥ ꯂꯥꯛꯂꯒ ꯂꯥꯏ ꯈꯨꯔꯨꯝꯒꯗꯕꯅꯤ꯫ ꯑꯗꯨꯅ ꯃꯥꯅ ꯂꯥꯛꯇ꯭ꯔꯤꯕ ꯐꯥꯎꯕꯗꯤ ꯑꯩꯈꯣꯏꯁꯨ ꯆꯦꯛꯁꯤꯟꯅ ꯂꯩꯔꯝꯃꯣꯗꯨꯅ ꯁꯤꯟꯅꯔꯝꯃꯤ꯫ ꯑꯗꯨꯅ ꯑꯩꯈꯣꯏꯁꯨ ꯌꯥꯔꯤꯕ ꯃꯈꯩꯗꯤ ꯆꯦꯛꯁꯤꯟꯅ ꯂꯩꯁꯤꯀꯣ꯫ ꯑꯁꯨꯝꯅ ꯒꯤꯇꯥ ꯑꯃꯗꯤ ꯍꯦꯃꯟꯇ ꯋꯥꯔꯤ ꯁꯥꯟꯅ ꯆꯥꯛ ꯊꯣꯡꯗꯨꯅ ꯂꯩꯔꯤ꯫ ꯃꯇꯝꯁꯤ ꯅꯨꯃꯤꯗꯥꯡꯒꯤ ꯄꯨꯡ 6:30-7 ꯃꯨꯛꯇꯃꯛ ꯇꯥꯕꯗ ꯉꯥꯏꯔꯤꯉꯩ ꯃꯇꯝꯅꯤ꯫
ꯃꯇꯝ ꯑꯗꯨꯗ ꯏꯈꯪ ꯈꯪꯍꯧꯗꯅ ꯍꯦꯃꯟꯇꯒꯤ ꯌꯨꯝꯒꯤ ꯑꯀꯣꯏꯕꯗ ꯀꯅꯥꯒꯨꯝꯕ ꯑꯃꯅ ꯆꯠꯄꯒꯤ ꯃꯑꯣꯡꯗ ꯗꯨꯡ ꯗꯨꯡ ꯂꯥꯎꯅ ꯆꯦꯟꯈꯤ ꯈꯣꯟꯖꯦꯜ ꯑꯗꯨ ꯇꯥꯕꯗ ꯍꯦꯃꯟꯇꯅ ꯑꯩ ꯅꯨꯡꯗꯥꯡ ꯋꯥꯏꯔꯝꯁꯤꯗ ꯀꯅꯥꯅꯣꯅꯦ ꯆꯦꯟꯈ꯭ꯔꯤꯁꯤꯅ ꯑꯁꯨꯝꯅ ꯍꯥꯏꯔꯒ ꯐꯨ ꯍꯧꯒꯠꯂꯒ ꯃꯅꯤꯡ ꯊꯣꯡ ꯑꯗꯨ ꯍꯥꯡꯗꯣꯛꯇꯨꯅ ꯌꯦꯡꯂꯨꯏ ꯃꯇꯝ ꯑꯗꯨꯗ ꯀꯅꯥꯁꯨ ꯆꯠꯈꯤꯕ ꯑꯃꯗꯤ ꯂꯥꯛꯄꯁꯨ ꯎꯗꯦ ꯃꯁꯤꯗꯒꯤꯗꯤ ꯍꯦꯃꯟꯇꯅ ꯍꯨꯏ ꯍꯧꯗꯣꯡꯒ ꯑꯣꯏꯔ ꯃꯥꯜꯂꯦ ꯑꯁꯨꯝꯅ ꯈꯜꯂꯒ ꯊꯣꯡ ꯑꯗꯣ ꯍꯦꯛ ꯂꯣꯟꯁꯤꯟꯈꯤꯕꯒ ꯈꯪꯍꯧꯗꯅ ꯀꯅꯥꯒꯨꯝꯕ ꯃꯤꯑꯣꯏ ꯑꯃ ꯊꯣꯡ ꯑꯗꯨꯒꯤ ꯌꯦꯠꯇꯒꯤ ꯑꯣꯏꯗ ꯇꯨꯕꯠ ꯁꯝꯗꯨꯅ ꯆꯠꯈꯤꯕꯒꯤ ꯃꯃꯤ ꯑꯃ ꯍꯥꯏꯐꯦꯠ ꯎꯍꯧꯕꯗꯒꯤ ꯍꯦꯃꯟꯇꯅ ꯊꯣꯡ ꯑꯗꯣ ꯁꯠ ꯍꯥꯡꯗꯣꯛꯇꯨꯅ ꯌꯦꯡꯉꯤ ꯑꯗꯨꯕꯨ ꯀꯅꯥꯁꯨ ꯂꯩꯔꯝꯗꯦ ꯃꯁꯤꯗꯒꯤꯗꯤ ꯍꯦꯃꯟꯇ ꯆꯤꯡꯅꯕ ꯑꯃ ꯂꯩꯕꯗꯒꯤ ꯊꯣꯡ ꯑꯗꯣ ꯁꯠ ꯂꯣꯟꯁꯤꯜꯂꯝꯂꯦ ꯑꯗꯨꯒ ꯃꯍꯥꯛꯀꯤ ꯅꯨꯄꯤ ꯒꯤꯇꯥꯒꯤ ꯃꯅꯥꯛꯇ ꯆꯪꯁꯤꯜꯂꯛꯂꯒ ꯑꯍꯩ ꯆꯥꯛꯇꯣ ꯈꯔ ꯊꯨꯅ ꯂꯣꯏꯁꯤꯟꯅꯕ ꯇꯧ ꯑꯗꯨꯒꯅꯦ ꯉꯟꯇꯥ ꯆꯥꯔꯒꯅꯦ ꯇꯨꯝꯃꯅꯕ ꯇꯧꯁꯤ ꯏꯔꯥꯡ ꯑꯃ ꯇꯧꯔꯛꯂꯤꯀꯣ ꯑꯁꯨꯝꯅ ꯍꯥꯏꯔꯛꯄꯗ ꯒꯤꯇꯥꯁꯨ ꯍꯥꯏꯔꯛꯂꯤꯕ ꯋꯥꯐꯝ ꯑꯗꯣ ꯈꯪꯂꯗꯨꯅ ꯍꯣꯏ ꯍꯣꯏ ꯍꯥꯏꯗꯨꯅ ꯊꯨꯅ ꯌꯥꯡꯅ ꯆꯥꯛ ꯑꯗꯣ ꯊꯣꯡꯅꯕ ꯍꯣꯠꯅꯔꯤ ꯅꯨꯃꯤꯠꯇꯣ ꯅꯣꯡ ꯇꯥꯒꯗꯧꯔꯤꯕ ꯀꯔꯤꯅꯣ ꯈꯪꯗꯦ ꯑꯣꯝꯆꯥꯛ ꯆꯥꯛꯏ ꯃꯇꯝ ꯑꯗꯨꯗ ꯍꯦꯃꯟꯇꯒꯤ ꯃꯃꯥꯟꯅꯕ ꯃꯈꯣꯏ ꯑꯅꯤ ꯑꯍꯨꯝ ꯂꯥꯛꯇꯨꯅ ꯍꯦꯃꯟꯇꯕꯨ ꯀꯧꯔꯤ ꯃꯇꯝ ꯑꯗꯨꯗ ꯍꯦꯃꯟꯇ ꯊꯣꯛꯄꯗꯤ ꯌꯥꯝꯅ ꯊꯣꯛꯅꯤꯡꯗ꯭ꯔꯕꯅꯤ ꯑꯗꯨꯕꯨ ꯃꯃꯥꯟꯅꯕꯁꯤꯡꯅ ꯀꯧꯔꯛꯄꯗꯨꯗ ꯇꯉꯥꯏꯃꯛ ꯐꯗꯅ ꯃꯃꯥꯡ ꯊꯣꯡ ꯑꯗꯣ ꯍꯥꯡꯗꯨꯅ ꯀꯔꯤ ꯍꯥꯏꯒꯦ ꯏꯇꯥꯎꯈꯣꯏ ꯃꯌꯥꯝ ꯂꯥꯛꯄꯕꯨ ꯑꯁꯨꯝꯅ ꯍꯥꯏꯔꯨꯕꯗ ꯂꯥꯛꯂꯤꯕꯁꯤꯡ ꯑꯗꯨꯅ ꯁꯨꯝꯗꯧꯕꯅꯤ ꯍꯌꯦꯡ ꯑꯁꯤ ꯑꯩꯈꯣꯏꯒꯤ ꯈꯨꯜ ꯂꯩꯀꯥꯏ ꯑꯁꯤꯒꯤ ꯆꯥꯎꯈꯠ ꯊꯧꯔꯥꯡ ꯑꯃ ꯑꯣꯏꯅ ꯃꯅꯥ ꯃꯁꯤꯡ ꯑꯩꯈꯣꯏꯒꯤ ꯑꯁꯣꯡꯕ ꯅꯥꯄꯤ ꯁꯤꯡꯅꯥꯡꯁꯤꯡ ꯂꯝꯕꯤꯒꯤ ꯃꯄꯥꯟꯗ ꯂꯩꯕꯁꯤꯡꯁꯦ ꯁꯦꯡꯗꯣꯛꯄꯒꯤ ꯊꯧꯔꯝ ꯑꯃ ꯄꯥꯡꯊꯣꯛꯀꯗꯧꯔꯤ ꯃꯁꯤꯗ ꯏꯇꯥꯎꯁꯨ ꯁꯔꯨꯛ ꯌꯥꯕꯤꯅꯕꯒꯤꯗꯃꯛꯇ ꯍꯥꯏꯖꯕ ꯂꯥꯛꯂꯤꯕꯅꯤ ꯑꯗꯨꯒ ꯏꯕꯦꯝꯃ ꯒꯤꯇꯥꯁꯨ ꯌꯥꯎꯅꯅꯕꯒꯤ ꯍꯥꯏꯕ ꯂꯥꯛꯂꯤꯕꯅꯤ ꯃꯇꯝ ꯑꯗꯨꯗ ꯍꯦꯃꯟꯇꯅ ꯏꯇꯥꯎ मादी चिफेट चिफेट खर नागनबगा मसाना खर सोंजबगा मादी यावगुमसिदा आई ओइना यावरदि यारेदा मतमरुदा मानबदुना होय करिसुबुदि कायदि अरदा अखोइना मरुवना लाक्लिबसि इताउ थबक सुबदु अनापि फानबो खोपदु लमतु सिंबुगि थबक अदु यावसि हायदना तंगाइ फदना कौबु लापदि नति कैनोनि इताउगिदा उचार खर लैयदना हाइबा आंगांसिंना असुमना हाइरकपद हेमंतना ए उचारगिदि अस पैदना लैख्रब जाने ꯑꯩꯅꯁꯨ ꯂꯩꯀꯥꯏꯒꯤ ꯃꯤꯑꯣꯏꯁꯤꯡꯗ ꯌꯦꯟꯊꯣꯛꯂꯒ ꯊꯥꯍꯟꯒꯦꯗꯅ ꯈꯜꯂꯝꯂꯤꯕꯅꯤ ꯑꯁ ꯅꯈꯣꯏꯅ ꯍꯧꯗꯣꯔꯛꯄꯁꯦ ꯑꯣꯟꯊꯣꯛꯅ ꯃꯇꯥꯡ ꯆꯥꯈ꯭ꯔꯦ ꯐꯔꯦꯗ ꯑꯩꯅ ꯋꯥꯅ ꯁꯦꯝꯒꯠꯆꯔꯤꯕ ꯎ ꯆꯥꯔꯁꯤꯡꯁꯦ ꯀꯪꯉꯒ ꯄꯠꯂꯒ ꯃꯥꯡꯈ꯭ꯔꯗ꯭ꯔꯥ ꯍꯥꯏꯗꯅ ꯑꯩꯗꯤ ꯄꯥꯈꯠꯂꯨꯔꯕꯅꯤ ꯍꯌꯦꯡꯁꯤ ꯂꯝꯕꯤꯒꯤ ꯃꯄꯥꯟꯗ ꯂꯣꯏꯅꯃꯛ ꯊꯥꯗꯣꯛꯂꯁꯤ ꯑꯁꯨꯝꯅ ꯍꯥꯏꯔꯛꯄꯗ ꯃꯌꯥꯝꯅꯁꯨ ꯑꯦꯁ ꯐꯔꯦꯗ ꯃꯇꯥꯎ ꯑꯩꯈꯣꯏꯗꯤ ꯅꯪꯅꯒ ꯄꯩꯁꯥꯒ ꯂꯧꯒꯦ ꯍꯥꯏꯔꯛꯀꯗ꯭ꯔꯥꯗꯅ ꯄꯥꯈꯠꯂꯨꯔꯕꯅꯤ ꯃꯇꯝ ꯑꯗꯨꯗ ꯍꯦꯃꯟꯇꯅ ꯑꯦꯔꯥ ꯀꯗꯥꯏꯗꯒꯤ ꯄꯩꯁꯥꯅꯣ ꯂꯩꯀꯥꯏꯒꯤ ꯐꯅꯕ ꯇꯧꯕ ꯊꯕꯛꯇꯕꯨ ꯀꯔꯤꯒꯤ ꯄꯩꯁꯥꯅꯣ ꯑꯩꯅ ꯁꯨꯝ ꯄꯥꯝꯖꯕꯒꯤ ꯀꯣꯂꯣꯝ ꯁꯦꯝꯖꯤꯜꯂꯒ ꯊꯝꯂꯤꯕ ꯍꯥꯏꯗꯨꯅꯤ ꯑꯁꯨꯝꯅ ꯋꯥꯔꯤ ꯉꯥꯏꯍꯥꯛ ꯁꯥꯟꯅꯔꯤꯉꯩ ꯈꯪꯍꯧꯗꯦ ꯒꯤꯇꯥꯗꯣ ꯑꯣꯏꯃꯥ ꯍꯥꯏꯗꯨꯅ ꯌꯥꯝꯅ ꯀꯟꯅ ꯂꯥꯎꯔꯛꯈꯤ ꯒꯤꯇꯥꯅ ꯑꯍꯧꯕ ꯈꯣꯟꯖꯦꯜꯗ ꯏꯃꯥꯎ ꯍꯥꯏꯗꯨꯅ ꯂꯥꯎꯔꯛꯄꯒꯤ ꯈꯣꯟꯖꯦꯜ ꯑꯗꯨ ꯇꯥꯕꯗ ꯍꯦꯃꯟꯇ ꯑꯃꯗꯤ ꯃꯈꯣꯏꯒꯤ ꯃꯃꯥꯟꯅꯕꯁꯤꯡ ꯃꯥꯡꯒꯣꯟꯗ ꯂꯩꯔꯝꯕꯁꯤꯡ ꯑꯗꯣ ꯕꯨꯗ꯭ꯔꯨꯡ ꯆꯥꯛꯁꯪꯂꯣꯝꯗ ꯆꯦꯟꯁꯤꯜꯂꯛꯏ ꯃꯇꯝ ꯑꯗꯨꯗ ꯒꯤꯇꯥ ꯃꯍꯥꯛꯀꯤ ꯈꯨꯆꯨꯝ ꯍꯥꯏꯗꯣꯛꯅꯕꯒꯤꯗꯃꯛꯇ ꯊꯥꯡꯗꯣꯛꯂꯨꯔꯤꯕ ꯃꯍꯥꯛꯀꯤ ꯀꯣꯝꯄꯥꯛ ꯑꯗꯣ ꯂꯩꯃꯥꯏꯗ ꯊꯥꯗꯗꯨꯅ ꯏꯁꯤꯡꯅ ꯄꯨꯡꯇꯥꯎ ꯇꯥꯎꯔꯒ ꯒꯤꯇꯥꯅ ꯀꯥꯆꯤꯜ ꯑꯃꯗ ꯇꯥꯁꯤꯟꯗꯨꯅ ꯃꯁꯥ ꯊꯛ ꯅꯤꯛꯇꯨꯅ ꯂꯩꯔꯝꯂꯦ ꯃꯗꯨ ꯎꯕꯗ ꯍꯦꯃꯟꯇ ꯆꯦꯟꯁꯤꯜꯂꯛꯇꯨꯅ ꯒꯤꯇꯥ ꯀꯩꯗꯧꯔꯒꯦ ꯅꯪꯕꯣ ꯒꯤꯇꯥ ꯅꯪꯕꯨ ꯀꯩꯗꯧꯔꯒꯦ ꯃꯤ ꯑꯁꯨꯝꯅ ꯍꯪꯂꯨꯕꯗ ꯒꯤꯇꯥꯅ ꯀꯩꯅꯣ ꯍꯧꯖꯤꯛꯀꯤꯗꯨꯕꯣ ꯃꯇꯝ ꯑꯗꯨꯗ ꯂꯥꯛꯂꯤꯕꯁꯤꯡ ꯑꯗꯨꯅ ꯀꯩꯗꯧꯔꯒꯦ ꯏꯕꯦꯝꯃ ꯒꯤꯇꯥ ꯍꯥꯏꯗꯨꯅ ꯃꯅꯤꯡ ꯃꯌꯥ ꯀꯣꯏꯆꯠ ꯆꯠꯇꯨꯅ ꯌꯦꯡꯉꯤ ꯃꯤ ꯃꯌꯥꯝ ꯑꯃ ꯊꯣꯝꯖꯤꯜꯂꯛꯂꯒ ꯃꯅꯤꯡ ꯃꯌꯥ ꯀꯣꯏꯍꯥꯡ ꯍꯥꯡꯗꯨꯅ ꯌꯦꯡꯕ ꯑꯗꯨꯗ ꯒꯤꯇꯥꯁꯨ ꯀꯤꯕ ꯈꯔ ꯐꯔꯗꯨꯅ ꯃꯍꯥꯛꯀꯤ ꯃꯄꯨꯔꯣꯏꯕ ꯑꯃꯗꯤ ꯂꯩꯔꯤꯕꯁꯤꯡ ꯑꯗꯨꯗ ꯍꯥꯏꯔꯛꯏ ꯍꯧꯖꯤꯛ ꯑꯩꯅ ꯈꯨꯠꯁꯨꯝ ꯍꯥꯏꯗꯣꯛꯀꯦꯗꯅ ꯃꯅꯤꯡ ꯊꯣꯡꯁꯦ ꯍꯦꯛ ꯍꯥꯡꯗꯣꯛꯂꯨꯕꯗ ꯃꯉꯛ ꯆꯥꯎꯗꯕ ꯍꯧꯗꯣꯡ ꯑꯃ ꯂꯦꯞꯂꯒ ꯂꯩꯔꯝꯃꯤꯕꯅꯤ ꯑꯁꯨꯝꯅ ꯍꯥꯏꯔꯛꯄꯗ ꯍꯦꯃꯟꯇꯅ ꯍꯦꯔꯥ ꯍꯧꯖꯤꯛꯄꯨ ꯀꯗꯥꯏꯗꯒꯤ ꯃꯉꯛ ꯌꯥꯎꯗꯕ ꯍꯧꯗꯣꯡꯅꯣꯅꯦ ꯅꯪꯒꯤ ꯚꯥꯞꯅ ꯑꯣꯏꯔꯤꯅꯤꯀꯣ ꯑꯁꯨꯝꯅ ꯍꯥꯏꯔꯛꯄꯗ ꯂꯩꯔꯤꯕꯁꯤꯡ ꯃꯃꯥꯟꯅꯕꯁꯤꯡ ꯑꯗꯨꯅꯁꯨ ꯏꯕꯦꯝꯃ ꯒꯤꯇꯥ ꯀꯩꯁꯨ ꯈꯜꯂꯨꯅꯨꯗ ꯃꯉꯛ ꯌꯥꯎꯗꯕ ꯍꯧꯗꯣꯡꯅꯕꯨ ꯀꯃꯥꯏꯅ ꯂꯥꯛꯀꯗꯧꯔꯤꯕꯅꯣ ꯋꯥꯈꯜꯅ ꯑꯣꯏꯔꯤꯅꯤ ꯐꯔꯦ ꯑꯗꯨꯗꯤ ꯏꯇꯥꯎ ꯑꯩꯈꯣꯏꯁꯨ ꯍꯟꯅꯅꯕ ꯇꯧꯈꯤꯒꯦ ꯍꯌꯦꯡ ꯑꯌꯨꯛꯇꯨ ꯉꯟꯇꯥ ꯂꯥꯛꯆꯔꯒꯦ ꯑꯗꯨꯒ ꯏꯇꯥꯎꯒꯤ ꯎ ꯆꯥꯔꯁꯤꯡ ꯑꯗꯨ ꯑꯩꯈꯣꯏꯅ ꯇꯧꯔꯒ ꯄꯨꯟꯅ ꯄꯨꯊꯣꯛꯃꯤꯟꯅꯈ꯭ꯔꯁꯤ ꯑꯁꯨꯝꯅ ꯍꯥꯏꯔꯛꯄꯗ ꯍꯦꯃꯟꯇꯅ ꯍꯣꯏ ꯏꯇꯥꯎ ꯑꯩ ꯊꯤꯟꯗꯣꯛꯇ꯭ꯔꯦ ꯑꯁꯨꯝꯅ ꯍꯥꯏꯔꯛꯄꯗꯒꯤꯗꯤ ꯂꯩꯔꯤꯕ ꯃꯃꯥꯟꯅꯕꯁꯤꯡ ꯑꯗꯨꯅ ꯌꯥꯏꯗ ꯏꯇꯥꯎ ꯀꯩꯁꯨ ꯀꯥꯏꯗꯦ ꯍꯥꯏꯗꯨꯅ ꯆꯠꯅꯈ꯭ꯔꯦ ꯍꯦꯃꯟꯇꯅ ꯒꯤꯇꯥꯗ ꯁꯤ ꯆꯥꯏꯔꯤꯁꯤꯡꯁꯦ ꯂꯣꯏꯁꯤꯜꯂꯨꯁꯤ ꯄꯨꯡꯇꯥꯎ ꯇꯥꯎꯔꯦ ꯑꯩ ꯊꯣꯡꯗ ꯂꯣꯟꯁꯤꯜꯂꯨꯈꯤꯒꯦ ꯃꯇꯝ ꯑꯗꯨꯗ ꯒꯤꯇꯥꯅ
ꯉꯥꯏꯈꯣ 이번에 ꯆꯠꯃꯤꯟꯅꯁꯤ ꯑꯁꯨꯝꯅ ꯍꯥꯏꯔꯛꯄꯗ ꯍꯦꯃꯟꯇꯅ ꯍꯣꯏ ꯂꯥꯎ ꯂꯥꯎ ꯑꯁꯨꯝꯅ ꯍꯥꯏꯅꯔꯗꯨꯅ ꯍꯧꯖꯤꯛꯇꯤ ꯃꯃꯥꯡ ꯊꯣꯡ ꯑꯗꯣ ꯂꯣꯟꯁꯤꯜꯂꯝꯂꯦ ꯑꯗꯨꯒ ꯏꯃꯨꯡꯗ ꯄ꯭ꯔꯞ ꯆꯪꯉꯛꯇꯨꯅ ꯃꯈꯣꯏꯒꯤ ꯆꯥꯛꯁꯪ ꯑꯗꯨꯗ ꯍꯧꯖꯤꯛ ꯀꯣꯝꯄꯥꯛꯇ ꯌꯥꯎꯕ ꯈꯨꯖꯥꯝꯁꯤꯡ ꯂꯩꯃꯥꯏꯗ ꯂꯣꯏꯅꯃꯛ ꯍꯩꯗꯣꯛꯄꯗꯒꯤ ꯄꯨꯡꯊꯥꯎ ꯇꯥꯎꯔꯤꯕꯗꯣ ꯂꯣꯏꯁꯟ ꯈꯣꯠꯆꯗꯨꯅ ꯍꯣꯠꯅꯔꯤ ꯃꯁꯤꯒꯤ ꯃꯇꯨꯡ ꯍꯧꯖꯤꯛꯇꯤ ꯒꯤꯇꯥꯅ ꯆꯥꯛꯁꯤ ꯂꯣꯏꯔꯕꯅꯤꯅ ꯆꯥꯊꯣꯛꯅꯕ ꯇꯧꯔꯁꯤ ꯍꯥꯏꯗꯨꯅ ꯆꯥꯛ ꯄ꯭ꯔꯞ ꯊꯤꯗꯨꯅ ꯆꯥꯊꯣꯛꯃꯤꯟꯅꯔꯤ ꯒꯤꯇꯥꯗꯤ ꯃꯍꯥꯛꯅ ꯎꯈꯤꯕꯗꯣ ꯇꯁꯦꯡꯅ ꯑꯁꯦꯡꯕꯅꯤ ꯍꯥꯏꯗꯨꯅ ꯍꯦꯃꯟꯇꯗ ꯍꯟꯅ ꯍꯥꯏꯖꯔꯤ ꯍꯦꯃꯟꯇꯁꯨ ꯇꯁꯦꯡꯅꯃꯛꯀꯤ ꯃꯍꯥꯛꯅ ꯎꯔꯝꯒꯅꯤ ꯍꯥꯏꯕꯁꯦ ꯈꯪꯉꯤ ꯑꯗꯨꯕꯨ ꯃꯍꯥꯛꯀꯤ ꯅꯨꯄꯤꯅ ꯍꯦꯟꯅ ꯀꯤꯈ꯭ꯔꯅꯤ ꯈꯟꯗꯨꯅ ꯏꯍꯦ ꯑꯣꯏꯔꯝꯃꯒ ꯀꯩꯗꯧꯏ ꯍꯥꯏꯒꯦ ꯃꯤꯅ ꯉꯝꯅ ꯄꯣꯟꯇꯦꯅꯦ ꯍꯧꯗꯣꯡ ꯃꯉꯛ ꯌꯥꯎꯗꯕꯗꯨꯕꯨ ꯀꯅꯥꯅ ꯂꯪꯊꯤꯜꯂꯤꯖꯥꯠꯅꯣꯅꯦ ꯑꯩꯈꯣꯏ ꯀꯤꯍꯟꯒꯦ ꯇꯧꯔꯤꯕꯅꯤ ꯃꯗꯣ ꯑꯁꯨꯝꯅ ꯂꯥꯎꯈꯠꯇꯨꯅ ꯒꯤꯇꯥꯒꯤ ꯑꯀꯤꯕꯗꯣ ꯈꯔ ꯐꯍꯜꯂꯤ ꯃꯁꯤꯒꯤ ꯃꯇꯨꯡ ꯍꯦꯃꯟꯇ ꯑꯃꯗꯤ ꯒꯤꯇꯥ ꯍꯧꯖꯤꯛꯇꯤ ꯆꯥꯛ ꯏꯁꯤꯡ ꯆꯥꯕ ꯊꯛꯄ ꯑꯃꯗꯤ ꯏꯃꯨꯡꯒꯤ ꯊꯕꯛ ꯄꯨꯝꯅꯃꯛ ꯂꯣꯏꯔꯕꯗ ꯅꯨꯃꯤꯗꯥꯡꯒꯤ ꯄꯨꯡ 9 ꯈꯔ ꯍꯦꯜꯂꯛꯄ 8 ꯇꯥꯔꯛꯄ ꯑꯗꯨꯋꯥꯏꯗ ꯃꯈꯣꯏ ꯇꯨꯝꯕ ꯆꯪꯂꯦ ꯃꯇꯝ ꯑꯁꯤꯗ ꯅꯣꯡꯁꯨ ꯊꯤꯂꯤ ꯇꯥꯕ ꯍꯧꯔꯛꯂꯕꯅꯤ ꯃꯇꯝ ꯑꯗꯨꯗ ꯍꯦꯃꯟꯇꯅ ꯍꯥꯏ ꯍꯌꯦꯡ ꯃꯣꯏꯒꯤ ꯁꯣꯁꯤꯌꯦꯜ ꯁꯥꯔꯚꯤꯁ ꯇꯧꯅꯦꯗꯅ ꯍꯥꯏꯔꯤ ꯅꯣꯡꯒ ꯇꯥꯔꯕꯗꯤ ꯑꯣꯟꯊꯣꯛꯅ ꯅꯨꯡꯉꯥꯏꯈ꯭ꯔꯣꯏꯗ ꯅꯣꯡꯁꯤ ꯇꯥꯕꯤꯗ꯭ꯔꯒꯗꯤ ꯐꯗꯧꯅꯤꯁꯦ ꯑꯁꯨꯝꯅ ꯍꯥꯏꯅꯔꯤꯉꯩ ꯅꯣꯡꯗꯣ ꯌꯥꯝꯅ ꯀꯟꯅ ꯍꯦꯛꯇ ꯍꯩꯊꯔꯛꯂꯤ ꯅꯣꯡ ꯀꯟꯅ ꯍꯩꯊꯔꯛꯄꯁꯤꯗ ꯍꯦꯃꯟꯇꯅ ꯊꯕꯛ ꯊꯣꯛꯑꯦꯗꯅ ꯁꯤꯗꯤ ꯑꯁꯨꯝꯅ ꯍꯥꯏꯔꯒ ꯃꯍꯥꯛꯁꯨ ꯇꯨꯝꯊꯅꯕ ꯍꯣꯠꯅꯩ ꯅꯣꯡꯁꯨ ꯀꯟꯅ ꯈꯥꯛꯄ ꯂꯥꯎꯕ ꯂꯦꯞꯇꯤ ꯑꯁꯨꯝꯅ ꯇꯧꯗꯨꯅ ꯍꯦꯃꯟꯇ ꯑꯃꯗꯤ ꯒꯤꯇꯥ ꯇꯨꯝꯊꯈ꯭ꯔꯕ ꯃꯇꯨꯡ ꯑꯍꯤꯡꯒꯤ ꯄꯨꯡ 1 ꯇꯥꯔꯛꯄ ꯃꯇꯝ ꯑꯗꯨꯋꯥꯏꯗꯅꯤ ꯃꯇꯝ ꯑꯗꯨꯗ ꯍꯧꯗꯣꯡꯅ कन्न खोंबगी खोंजल ताब होरक्ली मतम अदुदा हेमंता मिकअप थोरक्ली मतम अदुदा हेमंतना कदाइदगी हौदोंगुने असुक कन्न अहिंग ngasiद खोंग्लिबसिबो पुंगसिना कया ताराबजानो असुमना महाकी लुकुमदा लेरिबा गरी अदुदा महानो येंगरुबदा अहिंगी पुंग अमा तादुना लेरमलिबदुदा हेमंतना कनागे हौदोंगुने मता ओंथुनो चाखितेदा तुम्बे हेक जाहंदी असुमना हाइनरिङै हौदों अदुना फगलांदा खरो खरो खोतुना काखतपगी खोंजल तारकपदा हेमंतना फगलांगसे लोय होगाइख्रेने तौरिसे हौदोंने हे हाइना लाउरे मतम मदुदा गीता खंप्रेक खंग हौगलई गीताना कैदरोगे हेमंतना है कछु तौदेदा हौदोंसे युमथक्ता कानबा फगलांग होगाइबसिदा लाउरुबनी तुम मतम मदुदा गीताना करी हौदों हाइबा हेमंतना होइदा से कैसे तौरोसे असमना थेमजिलकपदा गीताना हौदोंसे आइदी यामना की ngasai ainu ukhido mangak jawtebani asumna adum gitana mangak jawtaba howdong na sum tawr leibasida hemantana yare kedorobage asidi mangak jawba howdong mali khoibasidi tumu phagi tawbunida asumna hair gitabu namduna sumana honari tanja aduda howdong na khonglamba amadi khotlamba punamak tumina leikri हेमंत सु हौदों अदुना तुमिना लेखिबदुदा महाकसु तुमिना सुम लेरी तुमथबदी याद्रे गीतासु तुमथबदी याद्रबनी करीबु थोलगदबा हाइदुना खल्लगा दुमक लेरी मसिगी मतुंग हौजिक गीतागी मनाकोंगदा मुरुम सोनबगी खोंजलमा ताबा हौरकले मतम मरदु गीताना नाकजेट कोयेंग खेंग करिनोने मुरुम सोलिबसिबो हाइदुना मतम मरदु हेमंतना कैदरोगे नंबो नंग तो हुड लेरिबदुबु कैदरोगेबा असुमना हाइरकपदा गीताना खंगदी कैनोम खंगदी मुरुम सोले हेमंतना से आइसु लेवादी खरा खंगबनी हे लेवा सोनबिगेसे है नति तेरो दखत फबदा खलो है कुरुकु याथंगनी लाइन थौसी दबै पारे याइ फरै सु असुमना हेमंतना तौरकपा अदुता गीता नोफेट तौजे अदुगा मंत्रनी नेसिगो हेमंतना मानी कहीं सी मंत्र नदी जंत्र मालूरबो असमना हादुना मखोइनिदो नोकमिनै तांजा हादुदा मखोइगी युमगी थोंग अदुता दुम लाउंग थिलई यामना हौना थोंग अदु थिलकपदुता हेमंता अमदि गीता खंप्रेक हेक खंगी नोंसु खर पाथखिबा मतम ओइबनिना यामना हौना ताख्रि मसिदगिदि हेमंतना हाय कनानो हायदुना लाउरे तांजा अदुता नोंसु कन्ना गुरुंगरुंग लाउन ngngdunu खाक्लै मसिदगी गीता किरेक्लदुना हेमंतदा हाइरी आई यामना किरे आई हयेंगदगी इपामदा हलनी इपामदा मतम खरा लेरुरसी अदुगा ओजा माइबा थंबौदो हेक लाकपगा जमसिदा अमु लाक्तोन लाइ खुरुमसी
ꯃꯇꯝ ꯑꯗꯨꯗ ꯍꯦꯃꯟꯇꯅ ꯉꯥꯏꯈꯣꯗ ꯑꯩꯈꯣꯏ ꯑꯅꯤꯅ ꯅꯪꯒꯤ ꯌꯨꯝꯗ ꯆꯠꯂꯒ ꯀꯗꯥꯏꯗꯅꯣ ꯂꯩꯔꯨꯒꯗꯣꯏꯁꯤꯕꯨ ꯈꯜꯂꯒ ꯇꯃꯨꯛ ꯌꯦꯡꯉꯨꯅꯦ ꯏꯕꯥꯏ ꯃꯌꯥꯝꯗꯨꯒ ꯃꯆꯥꯁꯤꯡ ꯑꯗꯨꯒ ꯅꯥꯔꯤ ꯇꯤꯟꯅꯗ꯭ꯔꯕ ꯅꯪꯒꯤ ꯅꯅꯝꯃꯁꯤꯡ ꯑꯗꯨꯒ ꯅꯠꯇꯦꯅꯤ ꯑꯩꯈꯣꯏꯒꯤ ꯂꯩꯐꯝꯕꯨ ꯂꯩꯔꯝꯒꯗ꯭ꯔꯣ ꯑꯩꯈꯣꯏꯅ ꯂꯩꯇꯕ ꯌꯥꯗꯦ ꯍꯥꯏꯔꯒ ꯏꯃꯥ ꯍꯣꯏ ꯕꯕꯥ ꯍꯣꯏ ꯂꯩꯔꯤꯕ ꯀꯥꯗꯨꯗ ꯑꯩꯈꯣꯏꯅ ꯂꯩꯁꯟꯗꯧꯕ ꯉꯥꯏꯔꯦ ꯑꯁꯨꯝꯅ ꯍꯥꯏꯔꯛꯄꯗ ꯒꯤꯇꯥꯅ ꯑꯗꯨꯁꯨ ꯆꯨꯝꯃꯤꯅꯦ ꯍꯥꯎꯔꯣ ꯅꯃꯥꯡꯁꯨ ꯂꯥꯡꯅ ꯇꯨꯡꯁꯨ ꯇꯦꯟ ꯍꯥꯏꯕꯗꯣ ꯍꯦꯛ ꯊꯣꯛꯎꯔꯦ ꯃꯇꯝ ꯑꯗꯨꯗ ꯍꯦꯃꯟꯇꯅ ꯑꯣ ꯂꯥꯡꯗꯨꯁꯨ ꯁꯦꯒꯥꯏꯁꯩ ꯇꯦꯟꯗꯨꯁꯨ ꯊꯨꯗꯦꯛꯁꯤ ꯀꯔꯤꯝꯇ ꯈꯜꯂꯨꯅꯨꯁꯦ ꯑꯩ ꯂꯩꯔꯤꯕꯁꯤꯗꯤ ꯑꯩꯁꯦ ꯍꯦꯃꯟꯇꯅꯤꯅꯦ ꯍꯦꯃꯟꯇ ꯑꯁꯨꯝꯅ ꯍꯥꯏꯔꯛꯄꯗ ꯒꯤꯇꯥꯅ ꯍꯣꯏ ꯌꯥꯔꯦꯁꯤ ꯇꯨꯝꯃꯅꯕ ꯇꯧꯔꯁꯤ ꯀꯔꯤꯅꯣ ꯍꯧꯖꯤꯛ ꯊꯣꯡꯗꯣ ꯑꯗꯨ ꯀꯟꯅ ꯊꯤꯡꯈ꯭ꯔꯤꯕꯗꯨꯅ ꯍꯦꯃꯟꯇꯅ ꯈꯨꯝꯃꯤ ꯈꯪꯗꯦꯅꯦ ꯇꯝꯅꯔꯤꯕ ꯍꯥꯏꯗꯨꯔ ꯀꯔꯤꯅꯣ ꯃꯗꯨꯗ ꯒꯤꯇꯥꯅ ꯍꯥ ꯇꯝꯅꯕ ꯍꯦꯔꯥ ꯁꯨꯝ ꯋꯥꯔꯤꯒꯤ ꯋꯥꯅꯤ ꯇꯨꯝꯃꯨ ꯇꯨꯝꯃꯨ ꯑꯁꯨꯝꯅ ꯍꯦꯃꯟꯇꯅ ꯒꯤꯇꯥꯕꯨ ꯊꯦꯝꯖꯤꯟꯕꯤꯗꯨꯅ ꯇꯨꯃꯤꯟꯅ ꯂꯩꯈꯤ ꯇꯥꯟꯖꯥ ꯑꯗꯨꯗ ꯍꯦꯃꯟꯇꯒꯤ ꯌꯨꯝꯒꯤ ꯑꯀꯣꯏꯕꯗ ꯑꯃꯥꯏꯕ ꯂꯨꯈꯣꯏꯅ ꯃꯉꯛ ꯊꯗꯠꯇꯨꯅ ꯐꯨꯝꯖꯤꯟꯈ꯭ꯔꯕ ꯍꯧꯗꯣꯡ ꯑꯗꯨꯒꯤ ꯊꯋꯥꯏ ꯃꯤꯔꯦꯜ ꯑꯗꯣ ꯀꯣꯏꯆꯠ ꯆꯠꯇꯨꯅ ꯂꯩꯔꯤ ꯑꯗꯨꯒ ꯁꯤꯡꯒꯣꯡ ꯑꯗꯨꯕꯨ ꯍꯣꯒꯥꯏꯗꯨꯅ ꯃꯅꯨꯡꯗ ꯆꯪꯅꯕ ꯌꯥꯝꯅ ꯀꯟꯅ ꯍꯣꯠꯅꯔꯤ ꯑꯁꯨꯝꯕ ꯂꯩꯕꯥꯛ ꯑꯗꯣ ꯒꯣꯔꯣ ꯒꯣꯔꯣ ꯈꯣꯒꯥꯏꯕꯒꯤ ꯃꯈꯣꯜ ꯑꯗꯣ ꯍꯦꯃꯟꯇꯅ ꯇꯥꯔꯤ ꯃꯁꯤꯗꯒꯤꯗꯤ ꯍꯦꯃꯟꯇꯅ ꯒꯤꯇꯥꯗ ꯒꯤꯇꯥ ꯅꯪ ꯉꯥꯛꯇꯪ ꯂꯩꯔꯝꯃꯨꯀꯣ ꯑꯩ ꯑꯁꯤꯗ ꯒꯣꯔꯣ ꯒꯣꯔꯣ ꯈꯣꯠꯂꯤꯕꯁꯦ ꯀꯔꯤꯅꯣ ꯑꯃꯨꯛꯇꯪ ꯌꯦꯡꯈꯤꯒꯦ ꯑꯁꯨꯝꯅ ꯍꯥꯏꯔꯒ ꯍꯦꯃꯟꯇꯅ ꯍꯧꯒꯠꯂꯛꯄꯗ ꯒꯤꯇꯥꯅ ꯃꯥꯁꯨ ꯂꯥꯛꯀꯅꯤ ꯍꯥꯏꯔꯤ ꯃꯗꯨꯗ ꯍꯦꯃꯟꯇꯅ ꯍꯣꯏ ꯍꯥꯏꯔꯗꯨꯅ ꯇꯣꯔꯆꯂꯥꯏꯠꯇꯣ ꯄꯥꯏꯔꯒ ꯂꯥꯛꯂꯦ ꯅꯨꯡꯁꯤꯠ ꯀꯟꯅ ꯇꯧꯈꯤꯕꯒꯤ ꯃꯩꯁꯨ ꯃꯨꯠꯂꯤꯕꯅꯤ ꯍꯦꯃꯟꯇꯅ ꯇꯣꯔꯆꯂꯥꯏꯠꯇꯣ ꯄꯥꯏꯔꯒ ꯂꯥꯛꯂꯒ ꯍꯧꯖꯤꯛ ꯒꯣꯔꯣ ꯒꯣꯔꯣ ꯈꯣꯠꯂꯤꯕꯗꯣ ꯀꯔꯤꯅꯣ ꯍꯥꯏꯗꯨꯅ ꯃꯍꯥꯛꯀꯤ ꯇꯣꯔꯆꯂꯥꯏꯠ ꯑꯗꯨꯅ ꯀꯥꯞꯂꯒ ꯌꯦꯡꯂꯛꯄꯗ ꯍꯧꯗꯣꯡ ꯑꯃꯒꯤ ꯃꯈꯣꯡꯅ ꯈꯣꯔꯣ ꯈꯣꯔꯣ ꯂꯩꯃꯥꯏꯗ ꯈꯣꯠꯂꯤꯕꯗꯣ ꯁꯤꯡꯒꯣꯡ ꯑꯗꯨꯗ ꯎꯔꯤ ꯃꯇꯝ ꯑꯗꯨꯗ ꯍꯦꯃꯟꯇꯅ ꯍꯧꯗꯣꯡꯅꯤꯅ ꯁꯤꯗꯤ ꯍꯩ ꯍꯧꯗꯣꯡꯅꯍꯦ ꯍꯥꯏꯗꯨꯅ ꯇꯥꯜꯂꯨꯕꯗꯗꯤ ꯍꯧꯗꯣꯡ ꯑꯗꯣ ꯃꯈꯨꯠ ꯊꯤꯟꯖꯤꯜꯂꯝꯕ ꯑꯗꯣ ꯆꯞ ꯂꯦꯞꯄꯤ ꯃꯁꯤꯗꯒꯤꯗꯤ ꯍꯦꯃꯟꯇꯅ ꯀꯅꯥꯒꯤ ꯍꯧꯗꯣꯡꯅꯣꯅꯦ ꯁꯤꯡꯒꯣꯡ ꯍꯣꯒꯥꯏꯔꯒ ꯆꯪꯅꯕ ꯍꯣꯠꯅꯔꯤꯕꯁꯤꯕꯣ ꯑꯁꯨꯝꯅ ꯍꯥꯏꯔꯒ ꯐꯛꯂꯥꯡꯗꯨꯗ ꯗꯨꯡ ꯗꯨꯡ ꯂꯥꯎꯅ ꯀꯥꯎꯔꯨꯕꯗ ꯍꯧꯗꯣꯡ ꯑꯗꯣ ꯕꯨꯗ꯭ꯔꯨꯡ ꯕꯨꯗ꯭ꯔꯨꯡ ꯆꯦꯟꯈꯤꯕꯒꯤ ꯈꯣꯟꯖꯦꯜ ꯇꯥꯏ ꯃꯇꯝ ꯑꯗꯨꯗ ꯍꯦꯃꯟꯇꯅ ꯍꯧꯗꯣꯡ ꯑꯣꯏꯔ ꯃꯥꯜꯂꯦ ꯑꯁꯨꯝꯅ ꯍꯥꯏꯔꯛꯄꯗ ꯒꯤꯇꯥꯗꯤ ꯃꯃꯤꯠ ꯃꯅꯥ ꯆꯞ ꯆꯨꯡꯈꯠꯇꯨꯅ ꯍꯦꯃꯟꯇꯗ ꯌꯦꯡꯂꯒ ꯂꯩꯔꯝꯂꯤ ꯒꯤꯇꯥꯅ ꯃꯃꯤꯠ ꯃꯅꯥ ꯂꯥꯎꯊꯣꯛꯇꯨꯅ ꯌꯨꯡꯂꯒ ꯂꯦꯞꯂꯒ ꯂꯩꯔꯝꯕꯗꯨ ꯎꯕꯗ ꯍꯦꯃꯟꯇꯅ ꯒꯤꯇꯥ ꯀꯩꯗꯧꯔꯒꯦ ꯅꯪꯕꯣ ꯀꯩꯗꯧꯔꯒꯦ ꯅꯪꯕꯣ ꯑꯁꯨꯝꯅ ꯍꯥꯏꯔꯛꯄꯗ ꯒꯤꯇꯥꯅ ꯑꯁꯤ ꯀꯩꯅꯣ ꯑꯁꯨꯝꯅ ꯍꯥꯏꯔꯛꯄꯗ ꯍꯦꯃꯟꯇꯅ ꯒꯤꯇꯥꯅ ꯃꯃꯤꯠ ꯂꯥꯎꯊꯣꯛꯇꯨꯅ ꯌꯦꯡꯂꯤꯕꯗꯨ ꯃꯉꯣꯟꯗ ꯅꯠꯇ꯭ꯔꯦ ꯍꯥꯏꯕ ꯈꯪꯕꯗꯒꯤ ꯃꯍꯥꯛꯅ ꯃꯇꯨꯡ ꯂꯩꯊꯣꯛꯂꯒ ꯌꯦꯡꯂꯨꯕꯗ ꯃꯍꯥꯛ ꯈꯪꯄ꯭ꯔꯦꯛ ꯈꯪꯈ꯭ꯔꯦ ꯋꯥꯔꯤ ꯑꯁꯤꯒꯤ ꯑꯍꯥꯟꯕ ꯇꯥꯡꯀꯛ ꯃꯇꯥꯡ ꯑꯁꯤꯗ ꯂꯣꯏꯁꯤꯟꯖꯔꯤ ꯃꯊꯪꯒꯤ ꯇꯥꯡꯀꯛꯁꯤꯡꯗ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ